ꯃꯌꯥꯝ ꯈꯣꯟꯖꯔꯤ ꯑꯁꯤ ꯑꯩꯅ ꯆꯥꯒꯗꯕ ꯃꯊꯦꯜꯁꯦ ꯑꯁꯤꯗ ꯂꯩꯔꯦ ꯉꯁꯤꯗꯤ ꯅꯣꯡ ꯌꯥꯝꯅ ꯆꯨꯕꯅꯤꯅ ꯎꯇꯤ ꯆꯥꯅꯤꯡꯕ ꯑꯗꯣ ꯎꯇꯤꯗꯣ ꯆꯥꯔꯛꯇꯔꯦ ꯑꯩꯈꯣꯏꯒꯤ ꯆꯔꯨ ꯌꯦꯟ ꯁꯧꯔꯝꯃꯤ ꯑꯗꯣ ꯆꯔꯨ ꯌꯦꯟꯒ ꯏꯕꯣꯡ ꯃꯔꯨꯒ ꯏꯔꯣꯟꯕ ꯑꯃ ꯑꯗꯩꯗꯤ ꯈꯥꯃꯦꯟ ꯕꯖꯥ ꯑꯃ ꯂꯩꯔꯦ ꯊꯕꯤ ꯂꯩꯔꯦ ꯄꯣꯡꯋꯥꯏ ꯆꯝꯐꯨꯠ ꯑꯃ ꯂꯩꯔꯦ ꯀꯥꯔꯣꯠ ꯑꯈꯥꯕꯤ ꯑꯉꯧꯕ ꯑꯃ ꯂꯩꯔꯦ ꯎ ꯃꯣꯔꯣꯛ ꯑꯃ ꯂꯩꯖꯔꯦ ꯁꯤꯒ ꯆꯥꯒꯦ ꯇꯧꯖꯔꯤ ꯆꯥꯖꯔꯛꯀꯦ ꯏꯆꯤꯜ ꯏꯅꯥꯎꯁꯤꯡꯁꯤꯡꯕꯨ ꯍꯥꯎꯔꯅꯤꯍꯦ ꯉꯁꯤꯁꯤꯗꯤ ꯍꯥꯟꯅ ꯎꯠꯀꯦ ꯇꯧꯕ ꯄꯨꯛꯇꯩ ꯍꯥꯟꯅ ꯇꯧꯔꯨꯔꯦ ꯆꯔꯨ ꯌꯦꯟ ꯏꯔꯣꯟꯕꯁꯦ ꯍꯥꯎꯒꯗꯕ ꯃꯥꯜꯂꯤ ꯁꯤ ꯏꯆꯤꯜ ꯏꯅꯥꯎꯁꯤꯡ ꯊꯨꯡꯉꯕꯣ ꯌꯥꯏꯅ ꯌꯨꯝꯗ ꯄꯥꯟꯕ ꯊꯕꯤꯁꯦ ꯌꯥꯝꯅ ꯃꯅꯥꯁꯦ ꯈꯔ ꯂꯤꯔꯦ ꯉꯧꯔꯗꯤ ꯍꯥꯎꯏ
ꯆꯝꯐꯨꯠ 하위 지금 하위 위에가 저 위에가 해봉물고 딱 이건 잡아요 하위 가잖아 할래? 이거 하나 살래? 하면 다 할래? 보이는데? Kenang maya masih ini cari di rumah masih hawi cabul jadi kalau ngubus tu hawi nama hawi tu masih di mata masih dalam sendiri serang sini masih jadi cantik di mata juga lihat